Hi guys, good morning everyone. ꯄꯣꯊꯥꯃꯤꯟꯅꯁꯤ ꯈꯪꯃꯤꯟꯅꯁꯤ ꯆꯦꯅꯦꯜ ꯑꯁꯤꯅ ꯆꯌꯣꯜ ꯈꯨꯗꯤꯡꯒꯤ ꯅꯣꯡꯃꯥꯏꯖꯤꯡ ꯅꯨꯃꯤꯠ ꯈꯨꯗꯤꯡꯒꯤ ꯊꯝꯖꯔꯤꯕ ꯆꯌꯣꯜꯒꯤ ꯔꯥꯁꯤꯐꯣꯜ ꯃꯌꯥꯝꯅ ꯈꯧꯔꯥꯡꯅ ꯉꯥꯏꯔꯝꯂꯒꯅꯤ ꯈꯟꯖꯗꯨꯅ ꯉꯁꯤꯁꯨ ꯄꯨꯗꯨꯅ ꯂꯥꯛꯆꯔꯤ꯫ ꯉꯁꯤ ꯐꯦꯕ꯭ꯔꯨꯋꯥꯔꯤꯒꯤ ꯇꯥꯡ 2ꯗꯒꯤꯅ ꯂꯥꯛꯀꯗꯧꯔꯤꯕ ꯐꯦꯕ꯭ꯔꯨꯋꯥꯔꯤꯒꯤ ꯇꯥꯡ 8 ꯐꯥꯎꯕꯒꯤ ꯑꯣꯏꯕ ꯆꯌꯣꯜꯒꯤ ꯔꯥꯁꯤꯐꯣꯜ ꯈꯨꯗꯣꯜ ꯇꯝꯖꯅꯕꯒꯤꯗꯃꯛ ꯄꯨꯗꯨꯅ ꯂꯥꯛꯆꯔꯤꯕꯅꯤ꯫ ꯆꯦꯅꯦꯜ ꯑꯁꯤꯅ ꯇꯣꯉꯥꯟ ꯇꯣꯉꯥꯟꯕ ꯃꯌꯥꯝꯅ ꯈꯟꯕꯤꯔꯛꯄ ꯚꯤꯗꯤꯑꯣ ꯀꯌꯥ ꯃꯊꯪ ꯃꯅꯥꯎ ꯅꯥꯏꯅ ꯑꯗꯨꯃꯛ ꯁꯦꯝꯕ ꯉꯝꯅꯕꯒꯤꯗꯃꯛ ꯍꯣꯠꯅꯖꯔꯤꯕꯅꯤ꯫ ꯑꯗꯨꯕꯨ ꯆꯌꯣꯜꯒꯤ ꯔꯥꯁꯤꯐꯣꯜꯁꯤꯃꯗꯤ ꯂꯦꯞꯄ ꯅꯥꯏꯗꯅ ꯑꯗꯨꯃꯛ ꯁꯟꯗꯣꯛꯇꯨꯅ ꯂꯥꯛꯏꯕꯅꯤ꯫ ꯂꯦꯞꯈꯤꯕ ꯍꯥꯏꯕꯕꯨ ꯂꯥꯟ ꯂꯩꯈꯤꯕꯒꯤ ꯃꯅꯨꯡꯗꯨꯃ ꯏꯟꯇꯔꯅꯦꯠ ꯊꯤꯡꯕꯗꯒꯤ ꯍꯧꯅ ꯑꯩꯒꯤ ꯑꯆꯤꯟꯕ ꯊꯕꯛ ꯀꯌꯥꯅ ꯃꯔꯝ ꯑꯣꯏꯔꯀꯥꯟꯁꯤꯗ ꯃꯇꯝ ꯈꯔ ꯂꯦꯞꯈꯤꯕ, ꯑꯗꯨꯒꯤ ꯃꯇꯨꯡꯗꯒꯤ ꯑꯃꯨꯛ ꯍꯦꯛ ꯍꯧꯕꯗꯒꯤ ꯉꯁꯤ ꯐꯥꯎꯕ ꯂꯦꯞꯇꯅ ꯆꯠꯊꯗꯨꯅ ꯂꯥꯛꯏꯕꯅꯤ꯫ ꯑꯗꯨꯒ ꯆꯠꯂꯤꯕ ꯆꯍꯤꯁꯤꯒꯤ ꯑꯣꯏꯅ ꯑꯅꯧꯕ ꯈꯨꯗꯣꯜ ꯑꯣꯏꯅ ꯊꯥ ꯊꯥꯒꯤ ꯔꯥꯁꯤꯐꯣꯜꯁꯨ ꯉꯔꯥꯡ ꯅꯍꯥꯟ ꯁꯦꯝꯖꯈ꯭ꯔꯕꯅꯤ꯫ ꯐꯦꯕ꯭ꯔꯨꯋꯥꯔꯤ ꯊꯥꯒꯤ ꯔꯥꯁꯤꯐꯣꯜꯁꯨ ꯑꯗꯨꯃꯛ ꯊꯥ ꯊꯥꯒꯤ ꯔꯥꯁꯤꯐꯣꯜꯁꯨ ꯂꯦꯞꯇꯅ ꯁꯟꯗꯣꯛꯆꯔꯛꯑꯒꯅꯤ꯫ ꯂꯣꯏꯅꯅ ꯉꯁꯤ ꯄꯨꯗꯨꯅ ꯂꯥꯛꯆꯔꯤꯕ ꯐꯦꯕ꯭ꯔꯨꯋꯥꯔꯤꯒꯤ ꯇꯥꯡ 2ꯗꯒꯤꯅ 8 ꯐꯥꯎꯕꯒꯤ ꯑꯣꯏꯕ ꯆꯌꯣꯜꯒꯤ ꯔꯥꯁꯤꯐꯣꯜꯁꯤ ꯃꯌꯥꯝꯅ ꯍꯦꯟꯅ ꯑꯩꯅ ꯀꯟꯅ ꯍꯥꯏꯗ꯭ꯔꯒꯁꯨ ꯈꯪꯅꯔꯕꯅꯤ꯫ ꯇꯥꯡꯀꯛ ꯑꯅꯤ ꯊꯣꯛꯅ ꯊꯝꯖꯒꯗꯧꯔꯤꯕꯅꯤ꯫ ꯑꯗꯨꯒ ꯃꯦꯁ ꯔꯥꯁꯤꯐꯣꯜꯗꯒꯤꯅ ꯃꯊꯪ ꯃꯅꯥꯎ ꯅꯥꯏꯅ ꯑꯗꯨꯃꯛ ꯆꯠꯊꯖꯔꯒ ꯑꯔꯣꯏꯕꯗ ꯃꯤꯅ ꯔꯥꯁꯤꯐꯣꯜ ꯊꯝꯖꯕꯒꯤ ꯃꯑꯣꯡꯗꯨ ꯉꯁꯤꯁꯨ ꯆꯞ ꯃꯥꯟꯅꯩ꯫ ꯉꯁꯤꯒꯤ ꯇꯥꯡꯀꯛ ꯑꯅꯤꯁꯤꯗꯅ ꯇꯥꯡ 2ꯗꯒꯤꯅ ꯇꯥꯡ 4 ꯐꯥꯎꯕꯒꯤ ꯑꯃ, ꯑꯗꯨꯒ ꯂꯦꯝꯍꯧꯔꯤꯕ ꯇꯥꯡ 5ꯗꯒꯤꯅ ꯇꯥꯡ 8 ꯐꯥꯎꯕꯒꯤ ꯑꯃ ꯊꯝꯖꯔꯒ, ꯔꯥꯁꯤꯐꯣꯜ ꯈꯨꯗꯤꯡꯃꯛꯀꯤ ꯑꯣꯏꯅ ꯍꯛꯆꯥꯡꯒꯤ, ꯃꯍꯩꯒꯤ ꯑꯃꯗꯤ ꯄꯥꯈꯪ ꯂꯩꯁꯥꯕꯤꯁꯤꯡꯒꯤ ꯐꯣꯜꯗꯨ ꯉꯁꯤꯁꯨ ꯑꯗꯨꯃꯛ ꯊꯝꯖꯔꯛꯀꯦ ꯍꯥꯏꯇꯥꯔꯦ꯫ ꯌꯦꯡꯃꯤꯟꯅꯔꯁꯤꯀꯣ ꯃꯌꯥꯝ꯫ ꯑꯗꯨꯗꯤ ꯉꯁꯤ ꯐꯦꯕ꯭ꯔꯨꯋꯥꯔꯤꯒꯤ ꯇꯥꯡ 2ꯗꯒꯤꯅ ꯇꯥꯡ 8 ꯐꯥꯎꯕꯒꯤ ꯑꯣꯏꯕ ꯆꯌꯣꯜꯁꯤꯒꯤ ꯔꯥꯁꯤꯐꯣꯜ ꯈꯨꯗꯣꯜ ꯇꯝꯖꯔꯒꯦ꯫ ꯃꯌꯥꯝ ꯄꯨꯛꯅꯤꯡ ꯆꯪꯅ ꯌꯦꯡꯃꯤꯟꯅꯁꯤ, ꯇꯥꯃꯤꯟꯅꯁꯤ꯫ ꯃꯌꯥꯝꯒꯤ ꯂꯥꯏꯛ, ꯁꯤꯌꯔ, ꯀꯃꯦꯟ ꯂꯦꯞꯇꯅ ꯑꯗꯨꯃꯛ ꯇꯧꯃꯤꯟꯅꯁꯤ꯫ ꯈꯨꯗꯣꯜ ꯇꯝꯖꯒꯦ꯫ ꯑꯩꯈꯣꯏ ꯄꯄꯥꯗꯤꯒꯤ ꯆꯦꯅꯦꯜ ꯁꯕꯁꯀ꯭ꯔꯥꯏꯕ ꯇꯧꯕꯤꯌꯨ, ꯄ꯭ꯂꯤꯖ꯫ ꯃꯁꯤ ꯐꯦꯇꯣꯂꯥꯏꯠꯁꯦ ꯑꯩꯅ ꯁꯤꯖꯤꯟꯅꯕ ꯃꯇꯝꯗ ꯃꯁꯤ ꯀꯃꯥꯏꯅ ꯇꯧꯒꯦꯗ, ꯑꯌꯥꯝꯕꯗꯗꯤ ꯃꯄꯥꯟ ꯊꯣꯛꯄ ꯏꯀꯥꯏ ꯍꯪꯒꯣꯏ ꯍꯥꯏꯔꯒ ꯃꯄꯥꯟ ꯊꯣꯛꯄ ꯀꯩꯗꯧꯕꯁꯦ ꯌꯥꯝ ꯅꯨꯡꯉꯥꯏꯇꯦꯕ꯫ ꯍꯣꯏ꯫ ꯑꯩꯈꯣꯏꯒꯤ ꯂꯣꯏꯁꯟꯗꯦꯕ꯫ ꯍꯣꯏ꯫ ꯑꯗꯒꯤꯗꯤ ꯃꯀꯛ ꯑꯃ ꯍꯦꯛ ꯂꯩꯔꯒ ꯑꯁ꯭ꯋꯥꯏꯃꯨꯛ ꯆꯠꯂꯒ ꯍꯦꯛ ꯀꯩꯅꯣ ꯇꯧꯕ, ꯑꯗꯨꯒꯤ ꯁꯤꯁꯇꯦꯝꯗꯨꯃ ꯈꯔ ꯐꯔꯦ꯫ ꯃꯤꯠꯁꯤ ꯃꯝꯕ, ꯑꯗꯒꯤꯗꯤ ꯀꯣꯛ ꯉꯥꯎ, ꯑꯗꯒꯤꯗꯤ ꯃꯤꯅ ꯉꯥꯡꯕ ꯇꯥꯅꯤꯡꯗꯕ, ꯑꯗꯒꯤꯗꯤ ꯋꯥꯈꯜꯂꯣꯟꯁꯤ ꯑꯩꯈꯣꯏꯒꯤ ꯌꯥꯝ ꯅꯨꯡꯉꯥꯏꯇꯕ, ꯑꯗꯨꯒꯨꯝꯕꯗꯨꯁꯨ ꯈꯔ ꯐꯩ꯫ ꯃꯤꯠ ꯃꯝꯕ, ꯑꯗꯒꯤ ꯍꯣꯏ, ꯀꯣꯛ ꯍꯣꯏ꯫ ꯉꯥꯎꯈꯠꯂꯛꯄ, ꯑꯗꯒꯤꯗꯤ ꯌꯦꯡꯕꯒꯁꯦ ꯑꯅꯤꯒ ꯊꯣꯛꯅ ꯍꯦꯛ ꯎꯔꯛꯄ, ꯑꯩꯒꯨꯝꯕ ꯁꯨꯝ ꯃꯨꯟꯅ ꯌꯦꯡꯁꯤꯜꯂꯀꯥꯟꯗ꯫ ꯍꯣꯏ, ꯍꯣꯏ꯫ ꯑꯗꯨꯃ ꯈꯔ ꯐꯔꯦ꯫ ꯑꯗꯩ ꯍꯛꯆꯥꯡꯁꯨ ꯈꯔ ꯌꯥꯡꯉꯦ, ꯑꯗꯩ ꯍꯣꯏ꯫ ꯅꯨꯡ ꯃꯀꯨꯞꯁꯤ ꯈꯔ ꯇꯥꯏ, ꯑꯗꯒꯤꯗꯤ ꯑꯗꯩ ꯔꯦꯇꯤꯟ ꯃꯅꯨꯡꯗꯁꯨ ꯑꯩꯈꯣꯏꯒꯤ ꯈꯣꯡ ꯍꯥꯝꯃꯛꯄꯗ ꯑꯩꯈꯣꯏꯒꯤ ꯏꯁꯤꯡ ꯆꯠꯂꯛꯄ ꯂꯩꯗꯥꯏꯅꯦ? ꯍꯣꯏ, ꯍꯣꯏ꯫ ꯑꯗꯨꯗꯁꯨ ꯈꯔ ꯇꯥꯏ꯫ ꯑꯗꯣ ꯑꯣꯀꯦ, ꯑꯣꯀꯦ꯫ ꯆꯥꯎꯔꯥꯛꯅ ꯅꯨꯡ ꯃꯀꯨꯞ ꯑꯩꯈꯣꯏꯒꯤ ꯍꯪꯒꯥꯝ ꯃꯔꯨꯗꯒꯤ ꯈꯤꯇꯪ ꯆꯥꯎꯈꯠꯂꯒ ꯑꯠꯆꯥ, ꯑꯠꯆꯥ꯫ ꯑꯗꯨꯒꯨꯝꯕ ꯁꯒꯨꯂꯥꯏꯃꯨꯛꯇꯤ ꯌꯧꯗꯕ꯫ ꯍꯣꯏ, ꯍꯣꯏ, ꯍꯣꯏ꯫ ꯑꯗꯨꯒꯨꯝꯕ ꯑꯅꯤ ꯑꯃꯅꯦ, ꯑꯗꯒꯤꯗꯤ ꯍꯪꯒꯥꯝ ꯃꯔꯨꯗꯒꯤ ꯈꯔ ꯀꯨꯞꯊꯕ ꯆꯒꯦꯡꯅꯕ ꯈꯔ ꯑꯃꯅꯦ꯫ ꯍꯣꯏ, ꯍꯣꯏ, ꯍꯣꯏ꯫ ꯌꯥꯝꯗ꯭ꯔꯕꯗ ꯅꯨꯡ ꯑꯍꯨꯝ, ꯃꯔꯤ, ꯃꯉꯥ ꯍꯥꯏꯇꯥꯔꯦ, ꯃꯉꯥ꯫ ꯑꯗꯨꯗꯤ ꯃꯌꯥꯝ, ꯑꯍꯥꯟꯕꯁꯤ ꯃꯦꯁ ꯔꯥꯁꯤꯐꯣꯜ ꯍꯦꯛꯇ ꯄꯥꯏꯈꯠꯆꯔꯒꯦꯀꯣ꯫ ꯃꯦꯁ ꯔꯥꯁꯤꯐꯣꯜꯁꯦ ꯑꯍꯥꯟꯕ ꯇꯥꯡꯀꯛꯀꯤ ꯇꯥꯡ 2ꯗꯒꯤꯅ ꯇꯥꯡ 4 ꯐꯥꯎꯕꯒꯤ ꯃꯅꯨꯡꯁꯤꯗ ꯄꯟꯗꯨꯅ ꯂꯩꯔꯛꯄ ꯁꯦꯜ ꯀꯌꯥ ꯐꯪꯕ ꯃꯇꯝꯅꯤ꯫ ꯃꯔꯨꯞꯀꯤ ꯃꯇꯦꯡꯁꯨ ꯐꯪꯕ ꯃꯇꯝꯅꯤ, ꯑꯗꯨꯒ ꯄꯨꯡ ꯏꯁꯩ ꯇꯧꯕꯁꯤꯡꯒꯤ ꯑꯣꯏꯅ ꯌꯥꯝꯅ ꯃꯤꯡꯆꯠ ꯐꯪꯕ ꯃꯇꯝꯅꯤ꯫ ꯋꯥꯅꯣꯝꯕ ꯃꯥꯏ ꯄꯥꯛꯀꯅꯤ꯫ ꯑꯗꯨꯒ ꯂꯦꯝꯍꯧꯔꯤꯕ ꯇꯥꯡ 5ꯗꯒꯤꯅ ꯇꯥꯡ 8 ꯐꯥꯎꯕꯁꯤꯒꯤ ꯃꯅꯨꯡꯁꯤꯗꯗꯤ ꯂꯝꯗ ꯆꯠꯄ ꯀꯥꯏꯗꯕ ꯃꯇꯝꯅꯤ, ꯑꯗꯨꯒ ꯂꯧꯎ ꯁꯤꯡꯎꯕꯒꯤ ꯊꯕꯛꯇ ꯆꯥꯎꯈꯠꯄ ꯃꯇꯝꯁꯨ ꯑꯣꯏꯒꯗꯧꯔꯤ꯫ ꯐꯝ ꯍꯣꯡꯗꯣꯛ ꯍꯣꯡꯖꯤꯟ ꯈꯔ ꯂꯩꯒꯅꯤ, ꯑꯗꯨꯒ ꯏꯃꯨꯡ ꯁꯥꯟꯇꯤ ꯑꯣꯏꯒꯅꯤ꯫ ꯍꯛꯆꯥꯡꯒꯤ ꯑꯣꯏꯅꯗꯤ ꯊꯣꯏꯅ ꯑꯀꯥꯏꯕ ꯂꯩꯇꯦ꯫ ꯃꯍꯩꯒꯤ ꯑꯣꯏꯅꯗꯤ ꯐꯖꯅ ꯑꯗꯨꯃꯛ ꯆꯠꯀꯅꯤ, ꯑꯗꯨꯒ ꯄꯥꯈꯪ ꯂꯩꯁꯥꯕꯤꯁꯤꯡꯒꯤ ꯑꯣꯏꯅꯗꯤ ꯍꯥꯏꯅ ꯁꯤꯡꯅꯒꯅꯤ꯫ ꯑꯅꯤꯁꯨꯕꯗ ꯕ꯭ꯔꯤꯁ ꯔꯥꯁꯤꯐꯣꯜ ꯈꯨꯗꯣꯜ ꯊꯝꯖꯒꯦ꯫ ꯕ꯭ꯔꯤꯁ ꯔꯥꯁꯤꯐꯣꯜꯒꯤ ꯑꯣꯏꯅ ꯇꯥꯡ 2ꯗꯒꯤ 4 ꯐꯥꯎꯕꯒꯤ ꯑꯍꯥꯟꯕ ꯇꯥꯡꯀꯛꯀꯤ ꯃꯅꯨꯡꯁꯤꯗ ꯂꯝꯗ ꯆꯠꯄ ꯀꯥꯏꯗꯕ ꯃꯇꯝꯅꯤ꯫ ꯐꯝ ꯍꯣꯡꯗꯣꯛ ꯍꯣꯡꯖꯤꯟ ꯈꯔ ꯂꯩꯒꯅꯤ꯫ ꯋꯥꯅꯣꯝꯕ ꯆꯀ꯭ꯔꯤ ꯊꯥꯡꯒꯅꯤꯀꯣ ꯇꯧꯕꯇꯕꯨ, ꯑꯗꯨꯒ ꯏꯃꯨꯡ ꯃꯅꯨꯡ ꯂꯣꯟ ꯐꯥꯎꯅꯕ ꯈꯔ ꯋꯥꯠꯄ, ꯍꯥꯏꯕꯗꯤ ꯑꯃꯅ ꯉꯥꯡꯕ ꯑꯃꯅ ꯇꯥꯟꯅꯗꯕ ꯃꯇꯝ ꯈꯔ ꯑꯣꯏꯒꯗꯧꯔꯤ꯫ ꯂꯦꯝꯍꯧꯔꯤꯕ ꯇꯥꯡ 5ꯗꯒꯤꯅ ꯇꯥꯡ 8 ꯐꯥꯎꯕꯒꯤ ꯃꯅꯨꯡꯁꯤꯗ ꯑꯅꯧꯕ ꯊꯕꯛꯀꯤ ꯄꯥꯎ ꯈꯔ ꯇꯥꯕ ꯃꯇꯝ ꯑꯣꯏꯒꯅꯤ꯫ ꯃꯔꯤ ꯃꯇꯥꯁꯨ ꯈꯔ ꯇꯨꯡꯂꯒꯅꯤꯀꯣ꯫ ꯁꯦꯜ ꯃꯈꯣꯡ ꯄꯥꯟꯕ, ꯏꯁꯥꯗꯒꯤ ꯈꯪꯍꯧꯗꯅ ꯁꯦꯜꯁꯤ ꯌꯥꯝꯅ ꯆꯠꯄ, ꯑꯗꯨꯒ ꯅꯤꯡꯕ ꯊꯨꯡꯕꯁꯨ ꯈꯔ ꯋꯥꯠꯄ ꯃꯇꯝ ꯑꯣꯏꯒꯅꯤ꯫ ꯍꯛꯆꯥꯡꯒꯤ ꯑꯣꯏꯅꯗꯤ ꯊꯣꯏꯅ ꯑꯀꯥꯏꯕ ꯂꯩꯇꯦꯀꯣ, ꯑꯗꯨꯒ ꯃꯍꯩꯒꯤ ꯑꯣꯏꯅꯗꯤ ꯃꯌꯥꯏ ꯑꯣꯏꯅ ꯑꯗꯨꯝ ꯆꯠꯄ꯫ ꯄꯥꯈꯪ ꯂꯩꯁꯥꯕꯤꯁꯤꯡꯒꯤ ꯑꯣꯏꯅꯗꯤ ꯍꯥꯏꯅ ꯁꯤꯡꯅꯕ ꯃꯇꯝꯅꯤ꯫ ꯃꯊꯪꯗ ꯃꯤꯊꯨꯟ ꯔꯥꯁꯤꯐꯣꯜ ꯂꯧꯈꯠꯆꯒꯦ꯫ ꯃꯤꯊꯨꯟ ꯔꯥꯁꯤꯐꯣꯜꯒꯤ ꯑꯣꯏꯅ ꯇꯥꯡ 2ꯗꯒꯤ ꯇꯥꯡ 4 ꯐꯥꯎꯕꯒꯤ ꯑꯍꯥꯟꯕ ꯇꯥꯡꯀꯛꯀꯤ ꯃꯅꯨꯡꯁꯤꯗ ꯐꯝ ꯍꯣꯡꯗꯣꯛ ꯍꯣꯡꯖꯤꯟ ꯈꯔ ꯂꯩꯒꯅꯤ꯫ ꯋꯥꯅꯣꯝꯕ ꯋꯥꯍꯩ ꯅꯨꯡꯁꯤꯔꯒ ꯇꯣꯛꯈꯤꯒꯅꯤ꯫ ꯃꯔꯤ ꯃꯇꯥ ꯌꯨꯝꯗ ꯊꯨꯡꯂꯒꯅꯤ꯫ ꯁꯦꯜ ꯃꯈꯣꯡ ꯄꯥꯜꯂꯤ꯫ ꯑꯗꯨꯒ ꯂꯦꯝꯍꯧꯔꯤꯕ ꯇꯥꯡ 5ꯗꯒꯤꯅ ꯇꯥꯡ 8 ꯐꯥꯎꯕꯒꯤ ꯃꯅꯨꯡꯁꯤꯗ ꯂꯝꯗ ꯆꯠꯄ ꯀꯥꯏꯗꯕ, ꯑꯅꯧꯕ ꯅꯨꯡꯉꯥꯏꯕ ꯄꯥꯎꯁꯨ ꯇꯥꯕ, ꯊꯕꯛꯀꯤ ꯅꯤꯡꯕ ꯊꯨꯡꯕ ꯈꯔꯗꯤ ꯂꯩꯔꯛꯀꯅꯤ ꯃꯃꯩꯗ꯫ ꯑꯗꯨꯒ ꯍꯛꯆꯥꯡꯒꯤ ꯑꯣꯏꯅꯗꯤ ꯊꯣꯏꯅ ꯀꯥꯏꯗꯕ, ꯃꯍꯩꯒꯤ ꯑꯣꯏꯅꯗꯤ ꯃꯌꯥꯏ ꯑꯣꯏꯅ ꯑꯗꯨꯃꯛ ꯆꯠꯊꯒꯅꯤ꯫ ꯑꯗꯨꯒ ꯄꯥꯈꯪ ꯂꯩꯁꯥꯕꯤꯁꯤꯡꯒꯤ ꯑꯣꯏꯅꯗꯤ ꯊꯨꯡꯅꯖꯕ ꯃꯇꯝꯅꯤ꯫ ꯃꯔꯤꯁꯨꯕꯗ ꯀꯔꯀꯠꯁꯤ ꯑꯃꯨꯛ ꯈꯨꯗꯣꯜ ꯇꯝꯖꯒꯦ꯫ ꯑꯍꯥꯟꯕ ꯇꯥꯡꯀꯛꯀꯤ ꯇꯥꯡ 2ꯗꯒꯤꯅ 4 ꯐꯥꯎꯕꯒꯤ ꯃꯅꯨꯡꯁꯤꯗ ꯄꯨꯡ ꯏꯁꯩ ꯇꯧꯕꯁꯤꯡꯒꯤ ꯑꯣꯏꯅ ꯃꯤꯡꯆꯠ ꯐꯪꯕ ꯃꯇꯝꯅꯤ, ꯑꯗꯨꯒ ꯁꯨꯕ ꯅꯣꯝꯕ ꯌꯥꯝꯅ ꯀꯥꯟꯅꯕ ꯐꯪꯕ ꯃꯇꯝꯅꯤꯀꯣ꯫ ꯃꯔꯤ ꯃꯇꯥ ꯌꯨꯝꯗ ꯊꯨꯡꯂꯕ ꯃꯇꯝꯁꯨ ꯑꯣꯏꯔꯤ, ꯑꯗꯨꯒ ꯏꯃꯨꯡ ꯃꯅꯨꯡ ꯁꯦꯝꯖꯤꯟ ꯁꯥꯖꯤꯟꯕ ꯉꯝꯂꯒꯅꯤ꯫ ꯂꯝꯗ ꯆꯠꯄꯗꯤ ꯀꯥꯏꯗꯦ꯫ ꯂꯦꯝꯍꯧꯔꯤꯕ ꯇꯥꯡ 5ꯗꯒꯤꯅ 8 ꯐꯥꯎꯕꯒꯤ ꯃꯅꯨꯡꯁꯤꯗ ꯐꯝ ꯍꯣꯡꯗꯣꯛ ꯍꯣꯡꯖꯤꯟ ꯈꯔ ꯇꯧꯒꯅꯤ꯫ ꯑꯅꯧꯕ ꯅꯨꯡꯉꯥꯏꯕ ꯄꯥꯎꯁꯨ ꯇꯥꯒꯅꯤ꯫ ꯂꯝꯗ ꯆꯠꯄ ꯊꯣꯏꯅ ꯀꯥꯏꯔꯣꯏ꯫ ꯍꯥꯏꯔꯤꯕ ꯃꯇꯝꯁꯤꯁꯨ ꯃꯤꯅꯗꯤ ꯈꯔ ꯆꯥꯟꯕꯤꯒꯅꯤ, ꯅꯨꯡꯁꯤꯕꯤꯒꯅꯤ꯫ ꯑꯩꯅ ꯍꯥꯏꯖꯔꯨꯕ ꯈꯨꯗꯤꯡꯃꯛ ꯇꯥꯕꯤꯒꯅꯤ꯫ ꯍꯛꯆꯥꯡꯒꯤ ꯑꯣꯏꯅꯁꯨ ꯊꯣꯏꯅ ꯀꯥꯏꯗꯕ ꯃꯇꯝꯅꯤ, ꯑꯗꯨꯒ ꯃꯍꯩꯒꯤ ꯑꯣꯏꯅ ꯌꯥꯝꯅ ꯐꯕ ꯃꯇꯝꯅꯤ꯫ ꯄꯥꯈꯪ ꯂꯩꯁꯥꯕꯤꯁꯤꯡꯒꯤꯁꯨ ꯊꯨꯡꯅꯖꯕ ꯃꯇꯝ ꯑꯣꯏꯒꯗꯧꯔꯤ꯫ ꯃꯊꯪꯗ ꯁꯤꯡꯍ ꯔꯥꯁꯤꯐꯣꯜꯁꯦ ꯑꯃꯨꯛ ꯃꯌꯥꯝꯅ ꯈꯧꯔꯥꯡꯅ ꯉꯥꯏꯔꯝꯒꯅꯤ ꯈꯟꯖꯩ꯫ ꯑꯍꯥꯟꯕ ꯇꯥꯡꯀꯛꯀꯤ ꯇꯥꯡ 2ꯗꯒꯤꯅ 4 ꯐꯥꯎꯕꯒꯤ ꯃꯅꯨꯡꯁꯤꯗ ꯋꯥꯅꯣꯝꯕ ꯃꯥꯏ ꯄꯥꯛꯄ ꯃꯇꯝꯅꯤꯀꯣ꯫ ꯐꯝ ꯍꯣꯡꯗꯣꯛ ꯍꯣꯡꯖꯤꯟ ꯂꯩꯔꯝꯒꯅꯤ꯫ ꯑꯗꯨꯒ ꯍꯥꯏꯕꯗꯤ ꯍꯥꯟꯅ ꯂꯩꯔꯝꯕ ꯐꯝꯗꯒꯤ ꯍꯥꯏꯅ ꯁꯤꯡꯅꯔꯀꯥꯟꯁꯤꯗ ꯃꯥꯏ ꯄꯥꯛꯄ ꯃꯇꯝ, ꯍꯦꯟꯅ ꯑꯞꯒ꯭ꯔꯦꯗ ꯂꯥꯛꯄ ꯃꯇꯝ ꯑꯣꯏꯒꯗꯧꯔꯤ꯫ ꯂꯩꯀꯥꯏꯒꯤ ꯊꯕꯛ ꯊꯧꯔꯝꯗ ꯃꯇꯝꯗꯤ ꯈꯔ ꯃꯥꯡꯒꯅꯤ, ꯑꯗꯨꯒ ꯁꯥ ꯌꯦꯟꯒꯤ ꯀꯔꯕꯥꯔ ꯇꯧꯕꯁꯤꯡꯒꯤ ꯑꯣꯏꯅꯗꯤ ꯈꯔ ꯆꯥꯅꯕ ꯋꯥꯠꯂꯤ, ꯁꯦꯟ ꯈꯔ ꯃꯥꯡꯕ ꯂꯩ꯫ ꯂꯦꯝꯍꯧꯔꯤꯕ ꯇꯥꯡ 5ꯗꯒꯤꯅ 8 ꯐꯥꯎꯕꯒꯤ ꯃꯅꯨꯡꯁꯤꯗ ꯂꯝꯗ ꯆꯠꯄ ꯊꯣꯏꯅ ꯀꯥꯏꯗꯕ ꯃꯇꯝꯅꯤ, ꯏꯃꯨꯡ ꯃꯅꯨꯡ ꯁꯦꯝꯒꯠ ꯁꯥꯒꯠꯄ ꯉꯝꯕ ꯃꯇꯝꯅꯤ, ꯃꯔꯤ ꯃꯇꯥꯁꯨ ꯌꯨꯝꯗ ꯂꯥꯛꯄ, ꯃꯇꯦꯡ ꯀꯌꯥ ꯑꯃꯁꯨ ꯐꯪꯕ, ꯃꯇꯝ ꯑꯣꯏꯒꯅꯤ꯫ ꯍꯛꯆꯥꯡꯒꯤ ꯑꯣꯏꯅꯗꯤ ꯊꯣꯏꯅ ꯀꯥꯏꯗꯕ ꯃꯇꯝꯅꯤ, ꯑꯗꯨꯒ ꯃꯍꯩꯒꯤ ꯑꯣꯏꯅ ꯐꯖꯅ ꯑꯗꯨꯝ ꯆꯠꯊꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯍꯥꯏꯅ ꯁꯤꯡꯅꯕ ꯃꯇꯝꯅꯤꯀꯣ꯫ ꯃꯊꯪꯗ ꯀꯟꯌꯥ ꯔꯥꯁꯤꯐꯣꯜꯁꯦ ꯑꯃꯨꯛ ꯍꯥꯏꯖꯒꯦ꯫ ꯀꯟꯌꯥ ꯔꯥꯁꯤꯐꯣꯜꯒꯤ ꯑꯍꯥꯟꯕ ꯇꯥꯡꯀꯛꯀꯤ ꯇꯥꯡ 2ꯗꯒꯤꯅ 4 ꯐꯥꯎꯕꯒꯤ ꯃꯅꯨꯡꯁꯤꯗ ꯂꯝꯗ ꯆꯠꯄ ꯀꯥꯏꯗꯕ, ꯃꯔꯤ ꯃꯇꯥꯏ ꯌꯨꯝꯗ ꯂꯥꯛꯄ, ꯑꯗꯨꯒ ꯁꯦꯜꯗꯤ ꯃꯈꯣꯡ ꯄꯥꯟꯕ, ꯁꯦꯜ ꯄꯪꯆꯠ ꯆꯠꯄ ꯃꯇꯝꯅꯤ꯫ ꯏꯃꯨꯡ ꯃꯅꯨꯡ ꯁꯦꯝꯖꯤꯟ ꯁꯥꯖꯤꯟꯕꯗꯤ ꯉꯝꯒꯅꯤ꯫ ꯂꯧꯎ ꯁꯤꯡꯎꯒꯤ ꯊꯕꯛꯁꯨ ꯈꯔ ꯆꯥꯎꯈꯠꯂꯨ ꯍꯥꯏꯕ ꯂꯩ꯫ ꯂꯦꯝꯍꯧꯔꯤꯕ ꯇꯥꯡ 5ꯗꯒꯤꯅ 8 ꯐꯥꯎꯕꯒꯤ ꯃꯅꯨꯡꯁꯤꯗ ꯐꯝ ꯍꯣꯡꯗꯣꯛ ꯍꯣꯡꯖꯤꯟ ꯈꯔ ꯂꯩꯒꯅꯤ꯫ ꯇꯧꯕꯇꯕꯨ ꯋꯥꯅꯣꯝꯕꯗꯤ ꯆꯀ꯭ꯔꯤ ꯌꯥꯝꯅ ꯊꯥꯡꯒꯅꯤ꯫ ꯄꯨꯡ ꯏꯁꯩ ꯇꯧꯕꯁꯤꯡꯒꯤꯗꯤ ꯌꯥꯝꯅ ꯀꯥꯟꯅꯒꯅꯤ, ꯑꯗꯨꯒ ꯍꯛꯆꯥꯡꯒꯤ ꯑꯣꯏꯅ ꯀꯥꯏꯗꯕ, ꯊꯣꯏꯅ ꯀꯥꯏꯕ ꯂꯩꯇꯦ꯫ ꯃꯍꯩꯒꯤ ꯑꯣꯏꯅꯁꯨ ꯐꯖꯅ ꯑꯗꯨꯝ ꯆꯠꯊꯒꯅꯤ ꯃꯍꯩꯔꯣꯏꯁꯤꯡꯒꯤ꯫ ꯄꯥꯈꯪ ꯂꯩꯁꯥꯕꯤꯁꯤꯡꯒꯤ ꯑꯣꯏꯅꯗꯤ ꯍꯥꯏꯅ ꯁꯤꯡꯅꯕ ꯃꯇꯝꯅꯤ꯫ ꯃꯊꯪꯗ ꯇꯨꯂꯥ ꯔꯥꯁꯤꯐꯣꯜ ꯂꯧꯈꯠꯆꯒꯦ꯫ ꯇꯨꯂꯥ ꯔꯥꯁꯤꯐꯣꯜꯒꯤ ꯇꯥꯡ 2ꯗꯒꯤ 4 ꯐꯥꯎꯕꯒꯤ ꯇꯥꯡꯀꯛꯁꯤꯗ ꯋꯥꯅꯣꯝꯕ ꯆꯀ꯭ꯔꯤ ꯈꯔ ꯊꯥꯡꯕ, ꯂꯝꯗꯁꯨ ꯆꯠꯄꯗꯤ ꯊꯣꯏꯅ ꯀꯥꯏꯗꯕ, ꯑꯗꯨꯒ ꯐꯝ ꯍꯣꯡꯒꯅꯤ, ꯀꯥꯟꯅꯗꯕ ꯃꯔꯨꯞ ꯌꯥꯝꯅ ꯊꯦꯡꯅꯒꯅꯤ, ꯁꯦꯜ ꯃꯈꯣꯡ ꯄꯥꯟꯒꯅꯤ, ꯃꯔꯤ ꯃꯇꯥꯒ ꯆꯥꯃꯤꯟ ꯊꯛꯃꯤꯟꯅꯕ ꯑꯗꯨꯝ ꯐꯪꯒꯅꯤ꯫ ꯇꯧꯕꯇꯕꯨ ꯂꯦꯝꯍꯧꯔꯤꯕ ꯇꯥꯡ 5ꯗꯒꯤꯅ 8 ꯐꯥꯎꯕꯒꯤ ꯑꯅꯤꯁꯨꯕ ꯇꯥꯡꯀꯛꯁꯤꯗ ꯏꯃꯨꯡ ꯃꯅꯨꯡ ꯁꯦꯝꯖꯤꯟ ꯁꯥꯖꯤꯟꯕ ꯉꯝꯕ, ꯂꯥꯏ ꯇꯤꯟꯒꯤ ꯊꯕꯛꯇ ꯄꯨꯛꯅꯤꯡ ꯆꯪꯕ, ꯑꯗꯨꯒ ꯃꯤꯉꯣꯟꯗ ꯂꯩꯈꯤꯕ ꯁꯦꯜꯁꯨ ꯐꯪꯕ, ꯍꯛꯆꯥꯡꯒꯤ ꯑꯣꯏꯅꯗꯤ ꯀꯥꯏꯗꯕ, ꯃꯍꯩꯒꯤ ꯑꯣꯏꯅꯗꯤ ꯐꯖꯅ ꯑꯗꯨꯃꯛ ꯆꯠꯄ ꯃꯇꯝꯅꯤ꯫ ꯄꯥꯈꯪ ꯂꯩꯁꯥꯕꯤꯁꯤꯡꯒꯤ ꯑꯣꯏꯅꯗꯤ ꯍꯥꯏꯅ ꯁꯤꯡꯅꯕ ꯃꯇꯝꯅꯤ꯫ ꯃꯊꯪꯗ ꯕ꯭ꯔꯤꯁꯤꯛ ꯔꯥꯁꯤꯐꯣꯜ꯫ ꯑꯍꯥꯟꯕ ꯇꯥꯡꯀꯛꯀꯤ ꯇꯥꯡ 2ꯗꯒꯤꯅ 4 ꯐꯥꯎꯕꯒꯤ ꯃꯅꯨꯡꯁꯤꯗ ꯑꯅꯧ ꯑꯅꯧꯕ ꯄꯥꯎ, ꯅꯨꯡꯉꯥꯏꯕ ꯄꯥꯎ ꯌꯥꯝꯅ ꯇꯥꯒꯅꯤꯀꯣ꯫ ꯊꯕꯛ ꯃꯈꯥ ꯆꯠꯊꯕꯁꯨ ꯉꯝꯂꯒꯅꯤ꯫ ꯃꯃꯥꯡꯗ ꯄꯟꯗꯨꯅ ꯂꯩꯔꯝꯕ ꯊꯕꯛ ꯀꯌꯥꯁꯨ ꯑꯗꯨꯃꯛ ꯃꯈꯥ ꯆꯠꯊꯖꯕ ꯉꯝꯖꯕ ꯃꯇꯝꯅꯤ꯫ ꯁꯦꯜ ꯃꯆꯤꯠ ꯃꯆꯤꯠꯁꯨ ꯐꯪꯒꯅꯤ꯫ ꯋꯥꯅꯣꯝꯕꯁꯨ ꯃꯥꯏ ꯄꯥꯛꯀꯅꯤ꯫ ꯐꯝ ꯍꯣꯡꯗꯣꯛ ꯍꯣꯡꯖꯤꯟ ꯂꯩꯒꯅꯤ꯫ ꯏꯁꯥꯅ ꯄꯥꯝꯖꯕ ꯐꯝꯗꯨꯗ ꯌꯧꯕ ꯉꯝꯅ ꯍꯣꯡꯗꯣꯛ ꯍꯣꯡꯖꯤꯟ ꯂꯩꯒꯅꯤ꯫ ꯂꯦꯝꯍꯧꯔꯤꯕ ꯇꯥꯡ 5ꯗꯒꯤꯅ 8 ꯐꯥꯎꯕꯒꯤ ꯑꯅꯤꯁꯨꯕ ꯇꯥꯡꯀꯛꯁꯤꯗꯗꯤ ꯁꯥ ꯁꯟꯒꯤ ꯀꯔꯕꯥꯔꯗ ꯁꯦꯜ ꯌꯥꯝꯅ ꯃꯥꯡꯕ ꯃꯇꯝ ꯑꯣꯏꯔꯤ, ꯑꯗꯨꯒ ꯌꯦꯛꯅꯕꯁꯤꯡ ꯌꯥꯝꯅ ꯌꯥꯝꯒꯅꯤꯀꯣ, ꯈꯔ ꯆꯦꯛꯁꯤꯟꯅ ꯂꯩꯕ ꯐꯩ꯫ ꯂꯩꯀꯥꯏꯒꯤ ꯊꯕꯛ ꯊꯧꯔꯝꯗ ꯃꯇꯝ ꯌꯥꯝꯅ ꯃꯥꯡꯕ ꯑꯣꯏꯒꯅꯤ꯫ ꯍꯛꯆꯥꯡꯒꯤ ꯑꯣꯏꯅꯗꯤ ꯈ꯭ꯋꯥꯡ ꯈꯔ ꯅꯨꯡꯉꯥꯏꯔꯣꯏꯀꯣ꯫ ꯃꯍꯩꯒꯤ ꯑꯣꯏꯅꯗꯤ ꯅꯤꯡꯕ ꯊꯨꯡꯕ ꯈꯖꯤꯛꯇꯪ ꯋꯥꯠꯂꯤ꯫ ꯄꯥꯈꯪ ꯂꯩꯁꯥꯕꯤꯁꯤꯡꯒꯤ ꯑꯣꯏꯅꯗꯤ ꯍꯥꯏꯅ ꯁꯤꯡꯅꯕ ꯃꯇꯝꯅꯤ꯫ ꯑꯁꯨꯝꯅ ꯃꯊꯪ ꯃꯅꯥꯎ ꯅꯥꯏꯅ ꯑꯗꯨꯃꯛ ꯂꯥꯛꯄꯒꯤ ꯃꯅꯨꯡ ꯆꯟꯅ ꯍꯟꯗꯛꯇꯤ ꯙꯅꯨ ꯔꯥꯁꯤꯐꯣꯜꯒꯤ ꯑꯃꯨꯛ ꯇꯥꯔ ꯃꯥꯜꯂꯦ꯫ ꯙꯅꯨ ꯔꯥꯁꯤꯐꯣꯜꯒꯤ ꯑꯍꯥꯟꯕ ꯇꯥꯡꯀꯛꯀꯤ ꯇꯥꯡ 2ꯗꯒꯤꯅ 4 ꯐꯥꯎꯕꯒꯤ ꯃꯅꯨꯡꯁꯤꯗ ꯀꯥꯟꯅꯗꯕ ꯃꯊꯧꯗ ꯌꯥꯝꯅ ꯆꯤꯟꯕ ꯑꯃꯗꯤ ꯄꯪꯇꯧꯇ ꯇꯧꯈꯤꯕ ꯃꯇꯝ ꯑꯣꯏꯒꯗꯧꯔꯤ꯫ ꯁꯦꯜ ꯃꯈꯣꯡ ꯄꯥꯟꯒꯅꯤ, ꯐꯝ ꯍꯣꯡꯒꯅꯤ, ꯂꯧꯎ ꯁꯤꯡꯎꯒꯤ ꯊꯕꯛꯇꯁꯨ ꯌꯥꯝꯅ ꯆꯥꯎꯈꯠꯄ ꯃꯇꯝꯅꯤ꯫ ꯀꯔꯕꯥꯔ ꯇꯧꯕ ꯑꯗꯨꯃꯛ ꯀꯥꯟꯅꯒꯅꯤ꯫ ꯂꯦꯝꯍꯧꯔꯤꯕ ꯇꯥꯡ 5ꯗꯒꯤꯅ 8 ꯐꯥꯎꯕꯒꯤ ꯃꯅꯨꯡꯁꯤꯗ ꯏꯃꯨꯡ ꯃꯅꯨꯡ ꯁꯦꯝꯖꯤꯟ ꯁꯥꯖꯤꯟꯕ ꯃꯇꯝꯅꯤ, ꯋꯥꯅꯣꯝꯕ ꯆꯀ꯭ꯔꯤ ꯊꯥꯡꯕꯁꯨ ꯃꯇꯝꯅꯤ, ꯑꯗꯨꯒ ꯂꯤꯂꯥ ꯗ꯭ꯔꯃꯥ ꯌꯥꯎꯕꯁꯤꯡꯒꯤ ꯑꯣꯏꯅꯗꯤ ꯃꯇꯝ ꯍꯧꯈꯤꯕ ꯈꯪꯍꯧꯗꯕ ꯃꯇꯝꯅꯤ꯫ ꯍꯛꯆꯥꯡꯒꯤ ꯑꯣꯏꯅꯗꯤ ꯊꯣꯏꯅ ꯀꯥꯏꯗꯦ, ꯑꯗꯨꯒ ꯃꯍꯩꯒꯤ ꯑꯣꯏꯅꯗꯤ ꯅꯤꯡꯕ ꯈꯤꯇꯪ ꯊꯨꯡꯕ ꯋꯥꯠꯄ ꯃꯇꯝꯅꯤ꯫ ꯄꯥꯈꯪ ꯂꯩꯁꯥꯕꯤꯁꯤꯡꯒꯤ ꯑꯣꯏꯅꯗꯤ ꯌꯥꯝꯅ ꯊꯥꯖꯗꯅ ꯃꯨꯛꯅꯈꯤꯕ ꯃꯇꯝ ꯑꯣꯏꯒꯗꯧꯔꯤ꯫ ꯃꯊꯪꯗ ꯃꯀꯔ꯫ ꯃꯀꯔ ꯔꯥꯁꯤꯐꯣꯜꯁꯦ ꯑꯍꯥꯟꯕ ꯇꯥꯡꯀꯛꯀꯤ ꯇꯥꯡ 2ꯗꯒꯤꯅ 8, ꯉꯥꯛꯄꯤꯒꯅꯤ, 4 ꯐꯥꯎꯕꯒꯤ ꯃꯅꯨꯡꯁꯤꯗ ꯑꯅꯧꯕ ꯃꯔꯨꯞ ꯐꯪꯕ, ꯑꯗꯨꯒ ꯂꯝꯗ ꯆꯠꯄ ꯀꯥꯏꯗꯕ, ꯏꯃꯨꯡ ꯃꯅꯨꯡ ꯁꯦꯝꯖꯤꯟ ꯁꯥꯖꯤꯟꯕ ꯉꯝꯕ ꯃꯇꯝꯅꯤ꯫ ꯂꯤꯂꯥ ꯗ꯭ꯔꯃꯥ ꯌꯥꯎꯕꯁꯤꯡꯒꯤ ꯑꯣꯏꯅꯁꯨ ꯌꯥꯝꯅ ꯀꯥꯟꯅꯕ ꯑꯃꯗꯤ ꯌꯦꯡꯕꯁꯨ ꯃꯇꯝ ꯍꯧꯈꯤꯕ ꯈꯪꯍꯧꯗꯕ ꯃꯇꯝꯅꯤ꯫ ꯂꯦꯝꯍꯧꯔꯤꯕ ꯇꯥꯡ 5ꯗꯒꯤꯅ 8 ꯐꯥꯎꯕꯒꯤ ꯃꯅꯨꯡꯁꯤꯗ ꯑꯆꯧ ꯑꯆꯧꯕ ꯊꯕꯛ ꯀꯌꯥ ꯇꯧꯕ ꯉꯝꯂꯒꯅꯤ꯫ ꯄꯥꯡꯊꯣꯛꯀꯦ ꯈꯟꯅ ꯄꯥꯡꯊꯣꯛꯄ ꯉꯝꯗꯅ ꯂꯩꯔꯛꯄ ꯊꯕꯛ ꯀꯌꯥ ꯊꯥꯖꯗꯅ ꯄꯥꯡꯊꯣꯛꯄ ꯉꯝꯒꯅꯤ, ꯑꯗꯨꯒ ꯐꯝꯁꯨ ꯍꯣꯡꯗꯣꯛ ꯍꯣꯡꯖꯤꯟ ꯂꯩꯒꯅꯤ꯫ ꯋꯥꯈꯜ ꯆꯥꯎꯒꯅꯤ, ꯄꯟꯗꯨꯅ ꯂꯩꯔꯛꯄ ꯁꯦꯜꯁꯨ ꯑꯗꯨꯃꯛ ꯐꯪꯒꯅꯤ꯫ ꯍꯛꯆꯥꯡꯒꯤ ꯑꯣꯏꯅ ꯈꯨꯎꯗꯤ ꯈꯔ ꯅꯨꯡꯉꯥꯏꯔꯣꯏꯀꯣ꯫ ꯃꯍꯩꯒꯤ ꯑꯣꯏꯅ ꯅꯤꯡꯕ ꯊꯨꯡꯗꯕ ꯃꯇꯝꯅꯤ, ꯑꯗꯨꯒ ꯄꯥꯈꯪ ꯂꯩꯁꯥꯕꯤꯁꯤꯡꯒꯤ ꯑꯣꯏꯅꯗꯤ ꯃꯨꯛꯅꯕ ꯃꯇꯝꯅꯤ꯫ ꯃꯊꯪꯗ ꯀꯨꯝꯚ ꯔꯥꯁꯤꯐꯣꯜ, ꯇꯥꯡ 2ꯗꯒꯤ 4 ꯐꯥꯎꯕꯒꯤ ꯃꯅꯨꯡꯁꯤꯗ ꯑꯅꯧ ꯑꯅꯧꯕ ꯄꯥꯎ ꯇꯥꯒꯅꯤ, ꯐꯝ ꯍꯣꯡꯒꯅꯤ, ꯂꯝꯗ ꯆꯠꯄ ꯀꯥꯏꯗꯦ, ꯑꯅꯧꯕ ꯃꯔꯨꯞꯁꯨ ꯎꯅꯒꯅꯤ, ꯋꯥꯅꯣꯝꯕ ꯆꯀ꯭ꯔꯤ ꯊꯥꯡꯕ ꯃꯇꯝꯅꯤ꯫ ꯁꯥ ꯁꯟꯒꯤ ꯀꯔꯕꯥꯔꯗ ꯁꯦꯜ ꯃꯥꯡꯕ ꯃꯇꯝꯅꯤ꯫ ꯂꯦꯝꯍꯧꯔꯤꯕ ꯇꯥꯡ 5ꯗꯒꯤꯅ 8 ꯐꯥꯎꯕꯒꯤ ꯃꯅꯨꯡꯁꯤꯗ ꯏꯃꯨꯡ ꯃꯅꯨꯡ ꯁꯦꯝꯖꯤꯟ ꯁꯥꯖꯤꯟꯕ ꯉꯝꯕ ꯃꯇꯝꯅꯤ, ꯑꯗꯨꯒ ꯑꯅꯧꯕ ꯖꯤꯕ ꯀꯌꯥꯒꯤ ꯊꯕꯛ ꯊꯧꯔꯝ ꯄꯥꯡꯊꯣꯛꯄ ꯉꯝꯕ, ꯍꯥꯏꯕꯗꯤ ꯖꯤꯕ ꯂꯣꯏꯕꯁꯤꯡ, ꯁꯥ ꯌꯦꯟ ꯂꯣꯏꯕꯁꯤꯡ ꯀꯥꯟꯅꯕ ꯉꯝꯕ ꯃꯇꯝꯅꯤ ꯍꯥꯏꯇꯥꯔꯦ꯫ ꯃꯤꯉꯣꯟꯗ ꯂꯩꯈꯤꯕ ꯁꯦꯜꯁꯨ ꯐꯪꯒꯅꯤ, ꯑꯗꯨꯒ ꯍꯛꯆꯥꯡꯒꯤ ꯑꯣꯏꯅꯗꯤ ꯊꯣꯏꯅ ꯀꯥꯏꯗꯦ, ꯃꯍꯩꯒꯤ ꯑꯣꯏꯅꯗꯤ ꯐꯩ, ꯄꯥꯈꯪ ꯂꯩꯁꯥꯕꯤꯁꯤꯡꯒꯤ ꯑꯣꯏꯅꯗꯤ ꯊꯨꯡꯂꯒꯅꯤ꯫ ꯑꯔꯣꯏꯕꯁꯦ ꯃꯌꯥꯝ ꯀꯔꯤ ꯃꯥꯟꯒꯦ? ꯃꯤꯟꯅ ꯔꯥꯁꯤꯐꯣꯜꯅꯤꯀꯣ꯫ ꯃꯌꯥꯝ ꯍꯦꯟꯅ ꯈꯪꯅꯔꯤꯗꯨꯅꯤ꯫ ꯃꯤꯟꯅ ꯔꯥꯁꯤꯐꯣꯜꯒꯤ ꯑꯍꯥꯟꯕ ꯇꯥꯡꯀꯛꯀꯤ ꯇꯥꯡ 2ꯗꯒꯤꯅ 4 ꯐꯥꯎꯕꯒꯤ ꯃꯅꯨꯡꯁꯤꯗ ꯋꯥꯅꯣꯝꯕ ꯃꯥꯏ ꯄꯥꯛꯄ ꯃꯇꯝ ꯑꯣꯏ꯫ ꯐꯝ ꯍꯣꯡꯗꯣꯛ ꯍꯣꯡꯖꯤꯟ ꯈꯔ ꯂꯩꯒꯅꯤ, ꯑꯅꯧꯕ ꯃꯔꯨꯞꯁꯨ ꯐꯪꯒꯅꯤ, ꯂꯤꯂꯥ ꯗ꯭ꯔꯃꯥ ꯌꯥꯎꯕꯁꯤꯡꯒꯤ ꯑꯣꯏꯅ ꯌꯥꯝꯅ ꯀꯥꯟꯅꯕ ꯃꯇꯝꯅꯤ꯫ ꯑꯗꯨꯒ ꯃꯔꯤ ꯃꯇꯥꯒꯁꯨ ꯂꯝ ꯇꯨ ꯀꯣꯏꯗꯨꯅ ꯆꯠꯄꯗ ꯌꯥꯝꯅ ꯀꯥꯟꯅꯕ ꯑꯃꯗꯤ ꯐꯪꯕ ꯃꯇꯝꯅꯤ꯫ ꯀꯔꯕꯥꯔꯁꯨ ꯆꯥꯎꯈꯠꯀꯅꯤ꯫ ꯂꯦꯝꯍꯧꯔꯤꯕ ꯇꯥꯡ 5ꯗꯒꯤꯅ 8 ꯐꯥꯎꯕꯒꯤ ꯃꯅꯨꯡꯁꯤꯗ ꯄꯨꯡ ꯏꯁꯩ ꯇꯧꯕ, ꯁꯥꯟꯅ ꯈꯣꯠꯅꯕꯒꯤ ꯊꯕꯛꯇ, ꯑꯔꯨ ꯑꯍꯦꯟꯒꯤ ꯊꯕꯛꯇ ꯃꯤꯡꯆꯠ ꯐꯪꯉꯨ ꯍꯥꯏꯕ ꯂꯩ꯫ ꯍꯛꯆꯥꯡꯒꯤ ꯑꯣꯏꯅꯗꯤ ꯊꯣꯏꯅ ꯀꯥꯏꯗꯦ, ꯃꯍꯩꯒꯤ ꯑꯣꯏꯅꯗꯤ ꯐꯩ, ꯑꯗꯨꯒ ꯄꯥꯈꯪ ꯂꯩꯁꯥꯕꯤꯁꯤꯡꯒꯤ ꯑꯣꯏꯅꯗꯤ ꯍꯥꯏꯅ ꯁꯤꯡꯅꯒꯅꯤ꯫ ꯑꯁꯨꯝꯅ ꯉꯁꯤꯒꯤ ꯊꯝꯖꯔꯤꯕ ꯉꯁꯤ ꯐꯦꯕ꯭ꯔꯨꯋꯥꯔꯤꯒꯤ ꯇꯥꯡ 2ꯗꯒꯤꯅ ꯂꯥꯛꯀꯗꯧꯔꯤꯕ ꯐꯦꯕ꯭ꯔꯨꯋꯥꯔꯤꯒꯤ ꯇꯥꯡ 8 ꯐꯥꯎꯕꯒꯤ ꯑꯣꯏꯕ ꯆꯌꯣꯜ ꯑꯁꯤꯒꯤ ꯔꯥꯁꯤꯐꯣꯜ ꯑꯁꯤ ꯃꯇꯥꯡ ꯑꯁ꯭ꯋꯥꯏꯗ ꯑꯗꯨꯃꯛ ꯇꯦꯟꯁꯤꯟꯅꯕꯒꯤ ꯇꯥꯟꯖꯥꯗꯨ ꯌꯧꯔꯛꯂ ꯃꯥꯜꯂꯦ꯫ ꯂꯣꯏꯕ ꯐꯥꯎꯕ ꯇꯥꯕꯤꯔꯤꯕ ꯑꯃꯗꯤ ꯃꯤꯠꯌꯦꯡ ꯇꯥꯕꯤꯔꯤꯕꯁꯤꯡ ꯑꯃꯗꯤ ꯀꯃꯦꯟꯗ ꯍꯪꯕꯤꯔꯛꯏꯕ ꯀꯌꯥꯁꯤꯡ ꯄꯨꯝꯅꯃꯛꯄꯨ ꯉꯝꯈꯩ ꯂꯩꯇꯅ ꯊꯥꯒꯠꯆꯕ ꯐꯣꯡꯗꯣꯛꯆꯕꯒ ꯂꯣꯏꯅꯅ ꯉꯁꯤꯒꯤꯗꯃꯛꯇꯗꯤ ꯆꯌꯣꯜꯒꯤ ꯔꯥꯁꯤꯐꯣꯜ ꯃꯇꯥꯡ ꯑꯁ꯭ꯋꯥꯏꯗ ꯇꯦꯟꯁꯤꯟꯖꯅꯕꯒꯤ ꯇꯥꯟꯖꯥꯗꯨ ꯂꯧꯖꯔꯒꯦ꯫ ꯍꯌꯦꯡ ꯑꯃꯨꯛ ꯑꯅꯧꯕ ꯇꯣꯄꯤꯛ ꯑꯃ ꯃꯤꯌꯥꯝꯒꯤꯗꯃꯛ ꯈꯨꯗꯣꯜ ꯇꯝꯖꯅꯕꯒꯤꯗꯃꯛ ꯁꯦꯝ ꯁꯥꯖꯔꯨꯔꯒꯦ꯫ ꯄꯨꯝꯅꯃꯛꯄꯨ ꯑꯃꯨꯛꯀꯁꯨ ꯍꯟꯅ ꯊꯥꯒꯠꯆꯕ ꯐꯣꯡꯗꯣꯛꯆꯔꯤ꯫ ꯀꯪꯂꯩꯄꯥꯛꯅ ꯌꯥꯏꯐꯔꯦ꯫